ꯊꯥꯗꯣꯛꯑꯣꯕ꯫ ꯑꯩ ꯁꯤꯖꯔꯨꯔꯒꯦ, ꯊꯥꯗꯣꯛꯑꯣꯕ꯫ ꯏꯇꯥꯎ, ꯊꯥꯗꯣꯛꯑꯣꯕ꯫ ꯑꯩ ꯁꯤꯖꯔꯨꯔꯒꯦꯕ, ꯑꯩ ꯁꯤꯖꯔꯨꯔꯒꯦꯕ, ꯊꯥꯗꯣꯛꯑꯣꯕ꯫ ꯏꯇꯥꯎ꯫ ꯊꯥꯗꯣꯛꯑꯣꯕ꯫ ꯅꯪ ꯆꯠꯈ꯭ꯔꯗꯤ ꯑꯩꯈꯣꯏ ꯆꯔꯥ ꯀꯅꯥ ꯋꯥꯟꯕꯤꯗꯣꯏꯅꯣ, ꯏꯇꯥꯎ? ꯅꯪ ꯁꯤꯈ꯭ꯔꯗꯤ ꯑꯣꯛꯆꯥꯛ ꯀꯅꯥ ꯈꯣꯝꯗꯣꯏꯅꯣ, ꯏꯇꯥꯎ? ꯅꯣꯏ ꯈꯜꯂꯤꯁꯦ, ꯅꯣꯏ ꯑꯄꯨꯝꯕ ꯆꯥꯕ ꯑꯣꯛꯆꯥꯛ ꯈꯣꯝꯕ ꯉꯥꯛꯇꯅꯤꯅꯦ꯫ ꯑꯩꯅ ꯑꯁꯨꯛ ꯀꯨꯏꯅ ꯄꯥꯈꯪ ꯑꯣꯏꯔꯛꯄ, ꯑꯁꯨꯛ ꯀꯨꯏꯅ ꯅꯨꯄꯤ ꯊꯤ ꯈꯪꯗꯕꯁꯤ ꯅꯣꯏ ꯅꯣꯡꯇ ꯈꯟꯗꯦꯕ, ꯅꯠꯇ꯭ꯔꯥ? ꯀꯔꯝ ꯀꯥꯟꯗ ꯅꯨꯄꯤ ꯊꯤꯔ, ꯀꯔꯝ ꯀꯥꯟꯗ ꯏꯆꯥ ꯁꯦꯝꯃ, ꯀꯔꯝ ꯀꯥꯟꯗꯅꯣ ꯑꯩ ꯁꯤꯖꯔꯨꯔꯒꯦ, ꯑꯩ ꯁꯤꯖꯔꯨꯔꯒꯦ, ꯑꯩ ꯁꯤꯖꯔꯨꯔꯒꯦ꯫ ꯉꯥꯏꯈꯣ, ꯉꯥꯏꯈꯣ, ꯍꯦ, ꯊꯥꯗꯣꯛꯑꯣ꯫ ꯑꯁꯥ ꯑꯃꯗꯤ ꯂꯥꯛꯑꯦ꯫ ꯀꯅꯥꯏ ꯑꯉꯥꯡ? ꯍꯣꯏ, ꯑꯁꯤꯗꯤ ꯁꯤꯕ ꯇꯜꯂꯦꯍꯦ꯫ ꯏꯔꯨꯖꯊꯣꯛꯑꯒ, ꯊꯧꯔꯤ ꯆꯣꯡꯉꯒ, ꯍꯨꯃꯥꯡꯒ ꯈꯔ ꯁꯧꯍꯜꯂꯒ, ꯁꯤ ꯑꯣꯏꯅ ꯍꯦꯛꯇ ꯂꯨꯝꯃꯨꯔꯒꯦ꯫ ꯑꯩ ꯄꯥꯝꯃꯤ ꯅꯨꯄꯤꯁꯦ, ꯃꯁꯛ ꯐꯖꯕ ꯄꯥꯝꯃꯤ, ꯑꯣꯀꯦ꯫ ꯊꯕꯛ ꯇꯧꯕ ꯄꯥꯝꯃꯤ, ꯏꯅꯥꯛ ꯈꯨꯟꯕ ꯄꯥꯝꯃꯤ꯫ ꯊꯕꯛꯁꯨ ꯇꯧꯕ, ꯃꯁꯛꯁꯨ ꯐꯖꯕ, ꯏꯅꯥꯛꯁꯨ ꯈꯨꯟꯕ꯫ ꯏꯆꯥꯕꯨꯗꯤ ꯃꯤꯔꯦꯝꯅꯤ꯫ ꯑꯗꯨꯒꯤ ꯅꯨꯄꯤꯁꯤꯗꯤ ꯌꯥꯗꯕ, ꯁꯨꯡꯌꯥ ꯌꯥꯗꯕꯅꯦꯕ꯫ ꯑꯩ ꯎꯄꯥꯏ ꯂꯩꯇꯦ, ꯑꯔꯣꯏꯕ ꯂꯥꯁ ꯑꯣꯞꯁꯟꯅꯦꯕ꯫ ꯑꯩ ꯈꯣꯏꯔꯝꯃꯁꯨ ꯈꯣꯏꯔꯝꯃꯤ꯫ ꯌꯦꯡꯉꯣꯅꯦ, ꯊꯥꯖꯕꯗꯤ ꯈꯤꯇꯪ ꯋꯥꯠꯄ꯫ ꯅꯪꯒꯤ ꯑꯗꯨꯗꯅꯦ ꯑꯩꯅ ꯕꯤꯠ ꯑꯗꯨꯝ ꯍꯜꯂꯤꯁꯦ꯫ ꯒ꯭ꯌꯥꯟ ꯇꯥꯗꯦ ꯇꯧꯔꯤ ꯇꯧꯔꯤ꯫ ꯋꯥ꯫ ꯂꯥꯛꯑꯦ꯫ ꯍꯟꯗꯛꯇꯤ ꯌꯥꯅꯕ ꯇꯧꯔꯣꯍꯦ, ꯃꯃꯥꯡꯗꯁꯨ ꯌꯥꯗꯦ ꯅꯪ꯫ ꯁꯤꯒꯨꯝꯕ ꯅꯨꯄꯤꯁꯦ ꯀꯌꯥ ꯀꯌꯥꯅ ꯑꯩꯅ ꯇꯛꯂꯛꯈꯤꯕ꯫ ꯁꯤꯒꯤ ꯑꯦꯛꯁꯄꯤꯔꯤꯌꯦꯟꯁꯇꯤ ꯐꯖꯅ ꯂꯩꯔꯦꯕ꯫ ꯑꯗꯨꯗꯤ ꯆꯪꯉꯣꯗꯅ꯫ ꯃꯌꯨꯝ ꯄꯥꯟꯈꯤꯕꯒꯤ ꯋꯥꯅꯤ꯫ ꯍꯟꯗꯛꯇꯤ꯫ ꯑꯗꯨꯗꯤ ꯆꯪꯉꯣ, ꯆꯪꯉꯣ꯫ ꯏꯆꯟ ꯍꯥꯏꯒꯗ꯭ꯔꯥ? ꯑꯩꯁꯦ ꯀꯩꯅꯣꯝꯇ ꯍꯥꯏꯒꯦ ꯇꯧꯕ꯫ ꯅꯍꯥꯟꯗꯣ ꯑꯩꯗꯣ ꯍꯥꯏꯕ ꯉꯝꯗꯅ ꯍꯥꯏꯍꯧꯗꯕ꯫ ꯀꯩꯅꯣ, ꯑꯩ ꯄꯥꯈꯪꯅꯦ ꯍꯥꯏꯒꯦ ꯇꯧꯕ꯫ ꯑꯣ, ꯄꯥꯈꯪꯅ ꯀꯥꯛ ꯀꯥꯛ ꯂꯥꯎꯔꯕ ꯑꯩꯈꯣꯏ ꯕꯥꯒ ꯆꯍꯤ ꯃꯥꯟꯅꯕꯗꯣ? ꯍꯣꯏ, ꯀꯩꯅꯣ, ꯏꯆꯥꯒꯨꯝꯕꯅꯦꯕꯨꯗꯤ ꯈꯪꯉꯦ꯫ ꯑꯗꯣ ꯑꯩꯁꯦ ꯎꯄꯥꯏ ꯂꯩꯔꯛꯇ꯭ꯔꯕ ꯍꯥꯏꯇꯥꯔꯦ꯫ ꯍꯣꯏ, ꯏꯆꯥꯒꯨꯝꯕꯅꯦ, ꯑꯗꯣ ꯀꯥꯔꯟ ꯇꯥꯕꯤꯔꯅꯨꯀꯣ꯫ ꯑꯩꯁꯦ ꯀꯩ ꯍꯥꯏꯗꯣꯏꯅꯣ ꯈꯪꯗꯦ꯫ ꯌꯥꯔꯅꯤ, ꯑꯗꯨꯝ ꯆꯨꯝꯅ ꯂꯦꯡꯕꯤꯈ꯭ꯔꯣ꯫ ꯆꯠꯄꯨꯗꯤ ꯆꯠꯀꯅꯤ, ꯑꯗꯣ ꯅꯨꯡꯁꯤ ꯍꯥꯏꯕꯗꯨꯗꯪ ꯍꯥꯏꯔꯒ ꯆꯠꯅꯤ꯫ ꯌꯥꯔꯅꯤ, ꯌꯥꯔꯅꯤ꯫ ꯑꯗꯨ ꯋꯥꯗꯣ ꯑꯣꯏꯔꯗꯤ ꯌꯥꯔꯅꯤ, ꯍꯥꯏꯕꯤꯔꯛꯑꯅꯤ꯫ ꯏꯆꯟ, ꯀꯩꯅꯣꯅꯦ꯫ ꯑꯩꯈꯣꯏ ꯏꯇꯥꯎꯁꯦ ꯀꯩꯅꯣꯅꯦ꯫ ꯃꯥꯁꯦ ꯌꯥꯝ ꯐꯕꯅꯦꯕꯀꯣ꯫ ꯃꯥꯒꯤꯅꯦ ꯍꯥꯏꯕꯗ ꯀꯔꯤꯝ ꯂꯩꯇꯦ, ꯌꯥꯝ ꯐꯕꯅꯦ꯫ ꯑꯣ, ꯀꯔꯤꯁꯨ ꯂꯩꯇ꯭ꯔꯒ ꯐꯩ ꯍꯥꯏꯕ ꯑꯣꯏꯔꯦ? ꯑꯗꯨ ꯍꯥꯏꯕ ꯅꯠꯇꯦ꯫ ꯃꯥ ꯍꯥꯏꯕꯗꯤ ꯅꯨꯄꯤ ꯑꯉꯥꯡ ꯑꯃꯠꯇ ꯀꯣꯏꯗꯦ, ꯀ꯭ꯂꯤꯟꯅꯤ꯫ ꯑꯗꯨ ꯀꯣꯏꯔꯦ ꯅꯪ ꯈꯛꯇꯅꯤ, ꯀꯅꯥꯝ ꯂꯩꯇꯦ ꯍꯥꯏꯕꯅꯤꯗ꯫ ꯅꯠꯇ꯭ꯔꯥ? ꯅꯠꯇ꯭ꯔꯥ? ꯃꯥꯅꯤꯀꯣ, ꯃꯥꯅꯤꯀꯣ꯫ ꯑꯗꯨꯅꯦ꯫ ꯅꯪꯅ ꯌꯥꯔꯛꯇ꯭ꯔꯁꯨ ꯅꯃꯥꯟꯅꯕꯤꯁꯨ꯫ ꯉꯥꯏꯈꯣ, ꯌꯥꯗꯧ ꯀꯣ꯫ ꯃꯇꯝ ꯍꯦꯜꯂꯅꯨ, ꯑꯗꯨꯝ ꯆꯠꯈ꯭ꯔꯣ꯫ ꯁꯤꯒꯤ ꯗꯥꯎꯁꯤꯗꯅꯦꯕ ꯑꯩꯅ ꯅꯨꯄꯤꯁꯨ ꯊꯤꯗ꯭ꯔꯤꯁꯦ꯫ ꯁꯤꯗꯕꯨ ꯀꯃꯥꯏꯅ ꯅꯨꯄꯤ ꯊꯤꯗꯣꯏꯒꯦ ꯍꯥꯏꯕꯅꯤꯗ꯫ ꯉꯥꯏꯈꯣ, ꯉꯥꯏꯈꯣ꯫ ꯑꯃꯨꯛꯇꯪ, ꯂꯥꯁ ꯑꯣꯏꯅ ꯑꯃꯨꯛꯇꯪꯒꯗꯤ ꯍꯥꯏꯌꯨ꯫ ꯑꯃꯨꯛꯇꯪ? ꯑꯃꯨꯛꯇꯪ, ꯑꯃꯨꯛꯇꯪꯒ? ꯑꯃꯨꯛꯇꯪ ꯍꯥꯏꯁꯦ꯫ ꯍꯟꯗꯛ ꯌꯥꯔꯛꯇ꯭ꯔꯕ ꯑꯩ ꯇꯧꯒꯦ꯫ ꯑꯃꯨꯛꯇꯪ ꯆꯪ꯫ ꯏꯆꯟ, ꯅꯪ ꯃꯨꯟꯅ ꯑꯝꯇꯪꯗꯤ ꯈꯜꯂꯨꯍꯦ꯫ ꯈꯜꯂꯣ, ꯈꯜꯂꯣ, ꯈꯜꯂꯣ꯫ ꯑꯝꯇꯪ ꯃꯨꯟꯅ ꯈꯜꯂꯣ꯫ ꯑꯗꯨꯒ ꯅꯪ ꯌꯥꯔꯦ, ꯀꯩꯗꯧꯔꯒꯦ? ꯅꯁꯛꯁꯨ ꯐꯖꯩ꯫ ꯅꯌꯥ ꯈꯤꯇꯪ ꯆꯪꯕꯒꯤ ꯋꯥꯅꯤ꯫ ꯁꯤꯠꯇꯕ꯫ ꯑꯩꯅ ꯉꯁꯥꯏ ꯍꯥꯏꯗ꯭ꯔꯣ ꯁꯤ ꯇꯧꯅꯤꯅ? ꯑꯩꯅ ꯉꯁꯥꯏ ꯍꯥꯏꯗ꯭ꯔꯣ? ꯁꯪꯉꯗꯤ ꯑꯩꯁꯨ ꯊꯥꯕꯤꯌꯨ꯫ ꯍꯌꯦꯡꯁꯨ ꯂꯥꯛꯀꯅꯤ꯫ ꯍꯌꯦꯡꯗꯤ ꯅꯪ ꯃꯃꯥꯡ ꯂꯦꯞꯀꯗꯕꯅꯤ꯫ ꯑꯁ, ꯉꯁꯤꯁꯨ ꯂꯩꯈ꯭ꯔꯦ ꯉꯁꯤ꯫ ꯅꯪ ꯃꯥꯡ ꯊꯥꯡꯒꯦ ꯂꯥꯛꯑꯣꯃꯦ꯫ ꯑꯩ ꯃꯥꯡ ꯊꯥꯡꯒꯦꯅꯦ꯫ ꯑꯩ ꯃꯥꯡ ꯊꯥꯡꯒꯦ꯫ ꯌꯥꯅꯤ, ꯑꯩ ꯃꯥꯡ ꯊꯥꯡꯒꯦꯅꯦ꯫ ꯄꯦꯟꯗ꯭ꯔꯤꯕꯣ ꯉꯔꯥꯡꯒꯤꯗꯣ? ꯄꯥꯎꯈꯨꯝꯗꯣ ꯑꯝꯇ ꯄꯤꯕꯤꯔꯗꯤ꯫ ꯑꯩ ꯈꯤꯇꯪ ꯊꯥꯝ ꯂꯩꯔꯝꯒꯦ꯫ ꯃꯌꯥꯝ, ꯚꯤꯗꯤꯑꯣꯒꯤ ꯃꯔꯛ ꯊꯠꯅ ꯃꯌꯥꯝꯗ ꯅꯨꯡꯉꯥꯏꯕ ꯄꯥꯎ ꯑꯃꯈꯛ ꯄꯤꯖꯔꯝꯒꯦ, ꯃꯗꯨꯗꯤ ALM ꯀꯝꯄꯅꯤꯅ ꯊꯕꯛ ꯐꯪꯗ꯭ꯔꯤꯕ ꯏꯆꯤꯜ ꯏꯅꯥꯎꯁꯤꯡ, ꯊꯕꯛꯇꯤ ꯁꯨꯖꯅꯤꯡꯕ ꯏꯆꯤꯜ ꯏꯅꯥꯎꯁꯤꯡꯒꯤꯗꯃꯛꯇ ꯊꯕꯛ ꯀꯧꯖꯔꯤ꯫ ꯍꯥꯏꯔꯤꯕ ꯊꯕꯛ ꯑꯁꯦ ꯑꯩꯈꯣꯏꯅ ꯗꯤꯄꯣꯖꯤꯠ ꯁꯨꯛꯇꯧ ꯇꯧꯗꯕꯤꯗ ꯗꯥꯏꯔꯦꯛ ꯁꯦꯂꯦꯛꯁꯟꯅꯦꯕꯀꯣ꯫ ꯍꯥꯏꯔꯤꯕ ꯊꯕꯛ ꯑꯁꯤꯒꯤꯗꯃꯛ LM ꯀꯝꯄꯅꯤꯒꯤ ꯑꯣꯐꯤꯁꯇꯒꯤ ꯐꯣꯝ ꯂꯧꯕꯤꯕ ꯌꯥꯒꯅꯤ꯫ ꯐꯣꯝ ꯊꯥꯖꯤꯟꯕꯤꯕ ꯃꯇꯝꯗ ꯔꯦꯖꯤꯁꯇ꯭ꯔꯦꯁꯟ ꯐꯤ ꯑꯣꯏꯅ ꯂꯨꯄꯥ 200 ꯈꯛꯇꯅꯤꯀꯣ꯫ ꯑꯗꯨꯒ ꯑꯗꯣꯝꯅ ꯊꯕꯛꯁꯤꯡ ꯑꯗꯨ ꯇꯧꯕꯒꯤ ꯈꯨꯗꯣꯡꯆꯥꯕ ꯐꯪꯗꯣꯔꯤꯅꯦꯕ꯫ ꯑꯗꯨꯒ ꯑꯃꯨꯛꯀꯁꯨ ALM company ꯄꯤꯔꯤꯕ ꯈꯨꯗꯣꯡꯆꯥꯕꯁꯦ ꯑꯩꯈꯣꯏꯒꯤ ꯃꯩ ꯁꯦꯝꯕ ꯃꯤ, ꯂꯩꯕꯥꯛ ꯇꯧꯕ, ꯀꯣꯟ ꯐꯦꯡꯕ, ꯑꯗꯨꯗꯒꯤ ꯄꯣꯠ ꯆꯩ ꯍꯣꯟꯗꯣꯛ ꯍꯣꯟꯖꯤꯟ, ꯏꯪꯈꯣꯜ ꯁꯦꯡꯕ, ꯁꯤꯒꯨꯝꯕꯅꯆꯤꯡꯕ, ꯁꯤꯒꯨꯝꯕ ꯊꯕꯛꯁꯤ ꯇꯧꯍꯟꯕꯤꯅꯤꯡꯕ ꯂꯩ ꯇꯥꯔꯒꯁꯨ ꯍꯥꯏꯔꯤꯕ ALM ꯀꯝꯄꯅꯤꯒꯤ ꯄꯤꯖꯔꯤꯕ ꯐꯣꯟ ꯅꯝꯕꯔꯁꯤꯗ ꯀꯟꯇꯦꯛ ꯇꯧꯕꯤꯌꯨ꯫ ꯑꯗꯨꯒ ꯃꯁꯤꯗꯁꯨ ꯅꯠꯇꯅ ꯑꯃꯨꯛꯀꯁꯨ ꯑꯅꯧꯕ ꯐꯦꯛꯇꯔꯤ ꯇꯧꯅꯤꯡꯕ, ꯏꯟꯇꯔꯄ꯭ꯔꯦꯅꯔ ꯑꯣꯏꯅꯤꯡꯕ, ꯕꯤꯖꯤꯅꯦꯁꯀꯤ ꯀꯣꯔꯁ ꯌꯥꯎꯅꯤꯡꯕ, ꯑꯗꯨꯒ ꯏꯟꯚꯦꯁꯠꯃꯦꯟ ꯇꯧꯅꯤꯡꯕꯁꯤꯡꯒꯤꯁꯨ ALM ꯀꯝꯄꯅꯤꯗ ꯃꯌꯥꯝꯅ ꯄꯥꯎ ꯐꯥꯎꯕꯤꯗꯨꯅ ꯃꯌꯥꯝꯒꯤ ꯑꯅꯤꯡꯕ ꯑꯄꯥꯝꯕꯁꯤꯡ ꯑꯗꯨ ꯊꯨꯡꯕꯤꯌꯨ ꯍꯥꯏꯖꯔꯤ꯫ ꯏꯀꯥꯏꯕꯤꯗꯦ꯫ ꯏꯇꯥꯎ, ꯐꯨꯟꯕ꯭ꯔꯥ? ꯁꯤ ꯅꯪꯒꯤ ꯑꯥꯏꯗꯤꯌꯥ ꯅꯠꯇ꯭ꯔꯥ? ꯅꯨꯡꯉꯥꯏꯕ꯭ꯔꯥ? ꯀꯩꯅꯣ? ꯅꯨꯄꯤꯗꯤ ꯋꯥꯟꯊꯗꯕ, ꯅꯨꯄꯥꯗꯤ ꯋꯥꯟꯊꯕ꯫ ꯄꯨꯔꯥ ꯕꯦꯔꯥꯒꯤ ꯀ꯭ꯂꯣꯔꯣꯐꯣꯝ꯫ ꯃꯊꯛ ꯍꯥꯏꯒꯠꯂꯣ꯫ ꯉꯥꯏꯈꯣ, ꯏꯅꯥꯛꯈꯨꯟꯕꯤ꯫ ꯅꯪ ꯑꯩꯅ ꯍꯟꯖꯟ ꯍꯟꯖꯟ ꯍꯥꯏꯕꯁꯤ ꯌꯥꯒꯦ ꯍꯥꯏꯕ꯭ꯔꯥ, ꯌꯥꯔꯣꯏ ꯍꯥꯏꯕ꯭ꯔꯥ? ꯅꯪ ꯅꯪ ꯊꯣꯛꯄ ꯏꯟꯈꯠꯂꯨꯔ ꯅꯠꯇ꯭ꯔꯒꯅ ꯐ꯭ꯔꯤꯒꯤ ꯑꯣꯛꯇꯣꯁꯤꯗ ꯒ꯭ꯌꯥꯟ ꯇꯥꯅ ꯀꯥꯒꯦ ꯍꯥꯏꯕ꯭ꯔꯥ? ꯁꯨꯝ ꯇꯧꯕꯅꯤ꯫ ꯅꯪꯒꯤ ꯅꯃꯤꯡꯁꯨ ꯅꯪꯕꯨ ꯈꯔ ꯂꯥꯏꯔꯔꯦ ꯍꯥꯏꯅ ꯑꯩꯈꯣꯏ ꯕꯣꯁꯅ ꯏꯅꯥꯛꯈꯨꯟꯕꯤ ꯍꯥꯏꯅ ꯀꯧꯕ꯫ ꯈꯪꯉꯦ, ꯅꯪ ꯄꯠꯇꯠꯅ ꯂꯥꯏꯔꯕ ꯅꯨꯄꯤꯅꯤ꯫ ꯑꯗꯣ ꯑꯩ ꯅꯪꯉꯣꯟꯗ ꯏꯅꯥꯛꯈꯨꯟꯕꯤ ꯀꯧꯕꯩ ꯋꯥꯅꯤ꯫ ꯅꯪ ꯀꯥꯀꯨ, ꯑꯩꯉꯣꯟꯗ ꯀꯥꯔꯟ ꯇꯧꯔꯛꯀꯅꯨ꯫ ꯅꯆꯥ ꯅꯁꯨꯒꯨꯝꯕꯁꯤꯗ꯫ ꯏꯆꯥ ꯏꯁꯨ ꯑꯣꯏꯒꯦꯔꯥ ꯀꯔꯤ ꯑꯣꯏꯒꯦꯔꯥ ꯑꯩ ꯑꯗꯨ ꯈꯪꯗꯦ꯫ ꯑꯩꯗꯤ ꯅꯪ ꯐꯪꯕ꯫ ꯑꯗꯨꯃꯥꯏꯅ ꯇꯧꯔꯛꯀꯅꯨꯗ꯫ ꯆꯍꯤꯗꯤ ꯍꯟꯕꯗꯤ ꯑꯩꯈꯣꯏ ꯕꯥꯗꯤ ꯍꯦꯟꯅ ꯍꯜꯂꯝꯅꯤ꯫ ꯑꯗꯨ ꯅꯉꯣꯟ ꯀꯩꯁꯨ ꯀꯥꯟꯗꯦ꯫ ꯊꯥꯗꯣꯛꯁꯤ ꯇꯥꯃꯣ꯫ ꯑꯩ ꯁꯥꯎꯍꯜꯂꯛꯀꯅꯣ, ꯑꯩ ꯁꯥꯎꯍꯜꯂꯛꯀꯅꯣ꯫ ꯉꯥꯏꯈꯣ, ꯏꯃꯥ꯫ ꯀꯔꯤꯅꯣ? ꯑꯩꯈꯣꯏ ꯏꯇꯥꯎꯅ ꯅꯪ ꯏꯅꯥꯛꯈꯨꯟꯕꯤ ꯀꯧꯔꯤꯁꯤ ꯅꯪ ꯃꯔꯝ ꯈꯪꯗ꯭ꯔ ꯃꯥꯜꯂꯦ꯫ ꯉꯁꯤꯗꯒꯤ ꯅꯪ ꯏꯅꯥꯛ ꯈꯨꯜꯂꯗꯕꯅꯤ, ꯂꯥꯏꯔꯕ ꯃꯤꯡꯊꯣꯟ ꯀꯣꯛꯑꯗꯕꯅꯤ꯫ ꯑꯩ ꯊꯤ ꯀꯥꯏ꯫ ꯀꯥꯃꯨꯊꯤ, ꯑꯗꯨꯃꯥꯏꯅ ꯇꯧꯔꯛꯀꯅꯨ꯫ ꯑꯩꯅ ꯂꯩꯀꯥꯏ ꯇꯥꯟꯅꯕ ꯂꯥꯎꯔꯗꯤꯀꯣ, ꯅꯣꯏ ꯀꯌꯥ ꯐꯔꯣꯏ꯫ ꯀꯔꯤ? ꯅꯪ ꯂꯥꯎꯅꯕꯅꯦ ꯃꯥꯏ ꯄꯨꯔꯛꯏꯁꯦ? ꯂꯥꯎ, ꯂꯥꯎ꯫ ꯖꯤꯟꯗꯥꯕꯥꯗ! ꯖꯤꯟꯗꯥꯕꯥꯗ! ꯑꯩꯕꯨ ꯑꯝꯇ ꯀꯟꯕꯤꯌꯨ ꯍꯥꯏꯕꯅꯦ! ꯀꯟꯕꯤꯌꯨ! ꯑꯩꯕꯨ ꯑꯝꯇ ꯀꯟꯕꯤꯌꯨ! ꯑꯩꯕꯨ ꯑꯝꯇ ꯀꯟꯕꯤꯌꯨ! ꯑꯣ ꯏꯃꯥ! ꯖꯤꯟꯗꯥꯕꯥꯗ! ꯍꯩꯃꯥ, ꯃꯣꯏꯁꯦ ꯄꯕ꯭ꯂꯤꯁꯤꯇꯤ ꯆꯠꯂꯤ ꯃꯥꯅꯤꯅꯦ꯫